ꯑꯁ, ꯀꯣꯛꯁꯦ ꯄꯨꯔꯥ ꯆꯥꯛꯈ꯭ꯔꯦ, ꯀꯩꯅꯣꯝ ꯇꯧꯈ꯭ꯔꯦ꯫ ꯁꯤ ꯐꯤꯕꯝ ꯌꯧꯔꯁꯤꯕꯨ ꯑꯩꯈꯣꯏꯁꯦ ꯇꯨꯃꯤꯟꯅ ꯂꯩꯈꯤꯗꯣꯏꯖꯥꯠꯂꯣ ꯈꯪꯗ꯭ꯔꯦ ꯇꯧꯔꯤꯁꯦ꯫ ꯌꯥꯗ꯭ꯔꯦ꯫ ꯀꯣꯛꯁꯤ ꯀꯩꯅꯣꯝ ꯇꯧꯔꯦ, ꯆꯥꯛꯂꯦ꯫ ꯁꯤꯗꯤ ꯌꯥꯗ꯭ꯔꯦ꯫ ꯅꯨꯄꯥ ꯃꯁꯦꯟ ꯍꯥꯠꯇꯣꯛꯅꯕꯅ ꯍꯥꯠꯇꯣꯛꯅꯕꯅ ꯍꯥꯏꯗꯤ ꯄꯤꯛꯂꯤꯕ ꯑꯉꯥꯡ ꯃꯆꯥ ꯀꯔꯤꯝ ꯈꯪꯖꯗ꯭ꯔꯤꯕ ꯄꯣꯠꯇꯨꯗꯤ꯫ ꯑꯁ꯫ ꯌꯥꯗ꯭ꯔꯦ꯫ ꯃꯈꯩꯁꯤꯡ ꯍꯥꯠꯇꯣꯛꯄꯅ ꯐꯔꯦ ꯁꯤꯗꯤ꯫ ꯑꯩꯈꯣꯏ ꯃꯩꯇꯩꯁꯤ ꯀꯌꯥꯝ ꯀꯨꯏ ꯇꯨꯝꯗꯣꯏꯅꯣ ꯁꯤꯅꯤ, ꯁꯛꯊꯨꯒꯤ ꯖꯥꯇꯤꯁꯤ꯫ ꯑꯩꯈꯣꯏ ꯈꯨꯠꯇ ꯂꯩꯔꯤꯕ ꯃꯩꯇꯩꯁꯤꯡ ꯁꯦꯡꯅ ꯑꯩꯈꯣꯏ ꯑꯣꯏꯔꯨꯕꯒꯤ ꯑꯩꯈꯣꯏꯅ ꯑꯗꯨꯝ ꯀꯟꯕꯒꯤ ꯀꯩꯅꯣ ꯇꯧꯕ꯫ ꯑꯃ ꯑꯃ ꯍꯦꯟꯅ ꯀꯩꯅꯣ ꯇꯧꯕ ꯖꯥꯇꯤꯅꯤ꯫ ꯁꯤꯒꯤ ꯐꯤꯕꯝꯁꯤꯗ ꯑꯩꯈꯣꯏ ꯃꯩꯇꯩ ꯑꯣꯏꯔꯨꯕꯒꯤ ꯁꯤꯟꯅꯗ꯭ꯔꯤꯅꯦꯕ꯫ ꯁꯦꯡꯅ ꯍꯥꯏꯔꯒꯗꯤ ꯁꯤꯟꯅ ꯍꯦꯟꯅ ꯀꯟꯗꯣꯏꯅꯦ ꯍꯥ꯫ ꯃꯩꯇꯩ ꯑꯣꯏꯔꯝꯕꯁꯦ ꯁꯤꯟꯅꯤ꯫ ꯄꯥꯞꯅꯦ꯫ ꯂꯥꯈ 12-13 ꯂꯩꯕ ꯃꯩꯇꯩꯁꯤꯕꯨ ꯌꯦꯡꯉꯨꯅꯦ꯫ ꯄ꯭ꯔꯣꯇꯦꯁ ꯑꯃ ꯇꯧꯕꯗ ꯃꯤ 5000 ꯐꯥꯎ ꯐꯥꯕ ꯉꯝꯗꯕ ꯋꯥꯅꯤꯗ꯫ ꯑꯗꯩ ꯍꯧꯖꯤꯛ ꯌꯦꯡꯉꯣ, ꯑꯩ ꯄꯨꯂꯤꯁꯅꯦ, ꯑꯩ IRBꯅꯦ, ꯑꯗꯨꯅꯦ ꯑꯗꯥꯅꯦꯅ ꯂꯩ ꯃꯇꯝꯂꯕ? ꯂꯣꯏ ꯊꯣꯛꯂꯛꯄ ꯌꯥꯔꯦ ꯍꯧꯖꯤꯛ꯫ ꯁꯤ ꯐꯤꯕꯝꯁꯤ ꯌꯧꯔꯒꯗꯤ, ꯃꯔꯝꯗꯤ ꯀꯨꯀꯤꯗꯨ ꯑꯃꯤꯠ ꯁꯥꯍꯅ, ꯃꯤꯅꯤꯁꯇ꯭ꯔꯤ ꯑꯣꯐ ꯍꯣꯝꯅ ꯑꯗꯨ ꯇꯧꯒꯅꯨ ꯑꯗꯥ ꯇꯧꯒꯅꯨꯅ ꯍꯥꯏꯔꯦ꯫ ꯒꯣꯔꯃꯦꯟ ꯑꯣꯐ ꯏꯟꯗꯤꯌꯥꯒꯤ ꯋꯥ ꯇꯥꯗ꯭ꯔꯦ, ꯃꯋꯥ ꯂꯧꯗ꯭ꯔꯦ꯫ ꯏꯟꯗꯤꯌꯥ ꯑꯣꯏꯔꯁꯨ ꯊꯦꯡꯒꯥꯏꯅꯔꯅꯤꯅ ꯍꯥꯏꯔꯦ꯫ ꯑꯗꯨ ꯃꯣꯏ ꯍꯥꯠꯂꯦ ꯀꯣ, ꯃꯃꯤꯠ ꯐꯥꯎ ꯄꯥꯏꯊꯣꯛꯉꯩ ꯎꯇꯨꯞꯅ ꯀꯟ ꯀꯟꯗꯅ ꯍꯥꯠꯂꯦ ꯑꯉꯥꯡ ꯃꯆꯥ ꯃꯆꯥ ꯀꯩꯅꯣꯁꯤꯡꯗꯣ꯫ ꯑꯗꯨ ꯑꯣꯏꯔꯒꯗꯤ ꯑꯩꯈꯣꯏ ꯄꯨꯂꯤꯁꯅꯦ IRBꯅꯦꯅ ꯂꯩꯕ ꯃꯇꯝ ꯑꯣꯏꯔꯤꯕ꯭ꯔꯕ? ꯅꯍꯥꯔꯣꯟꯁꯤꯡꯁꯤꯁꯨ ꯁꯦꯟ ꯈꯥꯏ ꯂꯩ ꯃꯇꯝ ꯑꯣꯏꯔꯤꯕ꯭ꯔꯕ? ꯅꯍꯥꯔꯣꯟ ꯃꯆꯥ ꯃꯁꯨ ꯄꯤꯇꯨ ꯄꯤꯇꯥ ꯃꯌꯥꯝ ꯇꯧꯔꯤ ꯃꯌꯥꯝꯁꯦ꯫ ꯑꯗꯩ ꯑꯩꯈꯣꯏꯒꯤꯁꯨ, ATꯒꯤꯁꯨ ꯁꯤꯗꯤ ꯀꯩꯅꯣꯝ ꯇꯧꯗ꯭ꯔꯒꯗꯤ ꯁꯤꯗꯤ ꯌꯥꯔꯔꯣꯏ꯫ ꯁꯤꯗꯤ ꯑꯩ ꯈꯥꯝꯗ꯭ꯔꯦ꯫ ꯁꯤꯗꯤ ꯌꯥꯔꯔꯣꯏ꯫ ꯍꯧꯖꯤꯛ ꯑꯩ ꯄꯨꯂꯤꯁꯅꯤ, ꯑꯩ ꯅꯍꯥꯔꯣꯟꯅꯤ, ꯑꯩ IRBꯅꯤ, ꯑꯩ ATꯅꯤ, ꯑꯗꯨꯅꯤ, ꯑꯗꯥꯅꯤ, ꯁꯤꯚꯤꯜ ꯁꯣꯁꯥꯏꯇꯤ ꯑꯣꯔꯒꯅꯥꯏꯖꯦꯁꯟꯅꯤ ꯗꯔꯀꯥꯔ ꯑꯣꯏꯗꯦ꯫ ꯍꯧꯖꯤꯛ ꯑꯩ ꯃꯩꯇꯩꯅꯤ ꯍꯥꯏꯔꯒ ꯊꯕꯛ ꯑꯃ ꯇꯧꯗꯗꯤ ꯌꯥꯔꯔꯣꯏ ꯁꯤꯗꯤ꯫ ꯃꯩꯇꯩ ꯍꯥꯏꯕꯒꯤ ꯄꯣꯠꯁꯤꯃ ꯄꯨꯂꯞ ꯑꯣꯏꯅ ꯄꯨꯔꯒ ꯍꯥꯏꯇꯥꯔꯦ꯫ ꯃꯩꯇꯩ ꯍꯥꯏꯁꯤꯗ ꯂꯣꯏꯔꯦ ꯁꯤꯗ꯫ ꯂꯨꯞ ꯑꯃꯅ ꯀꯩꯝꯇ ꯁꯤꯗꯤ ꯌꯥꯔꯔꯣꯏ꯫ ꯁꯤꯗꯤ ꯌꯥꯔꯔꯣꯏ꯫ ꯁꯤꯗꯤ ꯌꯥꯔꯔꯣꯏ꯫ ꯁꯤ ꯍꯧꯅꯕ꯭ꯔꯥ ꯍꯥꯏꯕꯅꯤꯗ꯫ ꯑꯍꯟ ꯂꯥꯟꯃꯤ ꯅꯠꯇ꯭ꯔꯁꯨ ꯂꯧ ꯎꯕ ꯑꯍꯟ ꯍꯥꯠꯂꯝꯃꯤ꯫ ꯉꯔꯥꯡ ꯅꯍꯥꯟꯗꯁꯨ ꯁꯥꯏꯇꯣꯟꯗ ꯅꯨꯄꯤ ꯑꯃ ꯀꯥꯞꯄꯝꯃꯤ꯫ ꯊꯃꯣꯏꯗ ꯅꯨꯡꯉꯥꯏꯇꯕꯗꯤ ꯐꯥꯎꯏ, ꯑꯗꯨꯒ ꯑꯗꯨꯛ ꯌꯥꯝꯅ ꯊꯃꯣꯏꯗꯤ ꯁꯣꯛꯇꯦꯕꯀꯣ꯫ ꯑꯗꯨ ꯑꯩꯈꯣꯏꯁꯨ ꯌꯦꯡꯉꯨꯅꯦ, ꯑꯄꯤꯛ ꯑꯄꯤꯛꯄ ꯏꯆꯥ ꯂꯩꯔꯤ꯫ ꯁꯤꯗꯤ ꯌꯥꯗ꯭ꯔꯦꯍꯦ꯫ ꯁꯤꯗꯤ ꯑꯁ, ꯑꯩ ꯏꯊꯟꯗ ꯑꯣꯏꯔꯁꯨ ꯑꯩ ꯀꯥꯡꯄꯣꯛꯄꯤ ꯆꯪꯅꯤꯡꯉꯦ, ꯆꯨꯔꯆꯥꯟꯄꯨꯔ ꯆꯪꯅꯤꯡꯒꯠꯂꯛꯑꯦ ꯁꯤꯗꯤ꯫ ꯁꯤꯗꯤ ꯌꯥꯗ꯭ꯔꯦ꯫ ꯁꯤꯗꯤ MLA ꯃꯤꯅꯤꯁꯇꯔꯁꯨ ꯐꯝ ꯂꯣꯏ ꯊꯥꯗꯣꯛꯄꯤꯔꯣ ꯀꯣ꯫ MLA 37 ꯃꯩꯇꯩꯒꯤ ꯐꯝ ꯂꯣꯏ ꯊꯥꯗꯣꯛꯂꯣ꯫ ꯃꯔꯝꯗꯤ ꯉꯥꯛꯄ ꯉꯝꯗ꯭ꯔꯕꯅꯤꯅ ꯀꯩꯗꯧꯔꯨꯅꯤ? ꯂꯣꯏ ꯊꯥꯗꯣꯛꯄꯤꯔꯣ꯫ MLA, MP, ꯑꯗꯨ ꯑꯗꯥ, ꯄꯨꯂꯤꯁ, IRB ꯂꯣꯏ ꯐꯝ ꯊꯥꯗꯣꯛꯄꯤꯔꯣ꯫ ꯈꯨꯠꯂꯥꯏ ꯂꯣꯏ ꯄꯨꯔ ꯊꯣꯛꯄꯤꯔꯛꯑꯣ꯫ ꯁꯤꯗꯤ ꯀꯩꯅꯣꯝ ꯇꯧꯔꯁꯤ, ꯀꯩꯅꯣꯝ ꯇꯧꯔꯁꯤ꯫ ꯁꯤꯗꯤ ꯌꯥꯔꯔꯣꯏ꯫ ꯁꯤꯗꯤ ꯌꯥꯔꯔꯣꯏ꯫ ꯑꯩ ꯃꯩꯇꯩꯅꯤ ꯍꯥꯏꯕꯒꯤ ꯋꯥꯈꯜꯂꯣꯟꯗꯨꯗ ꯇꯧꯔꯒꯅꯦ, ꯆꯪꯁꯤꯜꯂꯒ ꯀꯩꯅꯣꯝ ꯇꯧꯗ꯭ꯔꯒꯗꯤ ꯁꯤꯗꯤ ꯑꯩ ꯑꯩꯒꯤ ꯄꯥꯜꯂꯤ ꯉꯥꯏ ꯇꯥꯕ꯫ ꯑꯗꯨ ꯑꯣꯏꯔꯒꯗꯤ, ꯑꯩ ꯁꯤꯗ꯭ꯔꯤ, ꯑꯩꯒꯤ ꯄꯥꯜꯂꯤꯗꯨ ꯃꯇꯝ ꯈꯔ ꯋꯥꯠꯂꯤ, ꯊꯥ ꯑꯃ ꯂꯩꯔ ꯑꯩ ꯁꯤꯔꯅꯤ, ꯍꯞꯇꯥ ꯑꯃ ꯂꯩꯔ ꯃꯥ ꯁꯤꯔꯅꯤ, ꯊꯥ 2 ꯂꯩꯔ ꯑꯗꯨ ꯁꯤꯔꯅꯤꯅ ꯉꯥꯏ ꯂꯩ ꯇꯥꯕꯅꯤ꯫ ꯊꯣꯛꯑꯕ ꯑꯩꯈꯣꯏ ꯑꯣꯏꯅ ꯄꯥꯜꯂꯤ ꯌꯥꯝꯃꯤ ꯇꯥ ꯇꯣꯛꯇꯣꯏꯅꯦ꯫ ꯌꯥꯗ꯭ꯔꯦꯍꯦ꯫ ꯍꯧꯖꯤꯛ ꯇꯣꯂꯣꯞꯀꯤ ꯈꯜꯂꯒ ꯂꯩꯕ ꯌꯥꯕ ꯃꯇꯝꯗꯣ ꯍꯥꯏꯕꯅꯤꯗ꯫ ꯑꯩ ꯏꯁꯥꯒꯤ, ꯑꯩ ꯏꯆꯥ ꯏꯁꯨꯗ ꯊꯣꯛꯇ꯭ꯔꯤꯉꯩꯗ ꯇꯨꯃꯤꯟ ꯂꯩꯁꯟꯕ ꯃꯇꯝ ꯍꯥꯏꯕꯅꯤ꯫ ꯀꯩꯝ ꯑꯣꯏꯗꯕ ꯑꯩꯈꯣꯏ ꯑꯣꯏꯅ ꯆꯣꯡꯊꯣꯛꯑꯒ ꯑꯣꯏꯅ ꯇꯧ ꯂꯩꯔꯦ꯫ ꯁꯤꯗꯤ ꯐꯣꯟ ꯍꯧꯕꯅ ꯐꯗꯧ ꯃꯥꯜꯂꯤ꯫ ꯈꯔ ꯃꯣꯏꯅ ꯈꯔ ꯀꯩꯅꯣ ꯇꯧꯗꯣ, ꯈꯔ ꯚꯣꯏꯁꯇꯣ ꯈꯔ ꯃꯣꯏꯅ ꯂꯤꯗ ꯇꯧꯔꯒ ꯉꯥꯡꯒꯗꯧꯕꯗꯨꯅ꯫ ꯌꯥꯗ꯭ꯔꯦ꯫ ꯃꯌꯥꯝ ꯀꯃꯥꯏꯅ ꯇꯧꯔꯤꯅꯣ ꯑꯩ ꯈꯪꯗ꯭ꯔꯦ, ꯑꯩꯗꯤ ꯌꯥꯗ꯭ꯔꯦ꯫ ꯀꯃꯥꯏꯅ ꯇꯧꯔꯤꯅꯣ? ꯌꯥꯗ꯭ꯔꯦ, ꯑꯩꯗꯤ ꯌꯥꯗ꯭ꯔꯦ꯫ ꯍꯧꯖꯤꯛ ꯇꯨꯝꯗꯅ ꯂꯩ ꯃꯇꯝ ꯅꯠꯇ꯭ꯔꯦ ꯍꯥꯏꯕꯅꯤ꯫ ꯑꯍꯤꯡ ꯑꯣꯏꯔꯁꯨ ꯍꯧꯖꯤꯛ ꯊꯣꯛꯂꯛꯄ ꯌꯥꯔꯦ ꯀꯣ꯫ ꯖꯤꯔꯤꯕꯥꯝꯁꯤ ꯃꯅꯤꯄꯨꯔꯒꯤ ꯄꯥꯔꯠ ꯑꯣꯐ ꯃꯅꯤꯄꯨꯔꯅꯤ, ꯃꯅꯤꯄꯨꯔꯒꯤ ꯗꯤꯁꯇ꯭ꯔꯤꯛ ꯑꯃꯅꯤ, ꯁꯤꯔꯤꯗꯨ ꯃꯩꯇꯩꯅꯤ, ꯏꯄꯨꯔꯨꯞꯅꯤ, ꯏꯖꯥꯇꯤꯅꯤ꯫ ꯍꯌꯦꯡ ꯉꯥꯏꯕ ꯌꯥꯕ꯭ꯔꯕ ꯍꯧꯖꯤꯛ? ꯍꯌꯦꯡ ꯉꯥꯏꯕ ꯃꯇꯝꯂꯕ? ꯑꯩ ꯁꯨꯃꯥꯏꯅ ꯑꯝꯇꯗꯤ ꯍꯥꯏꯗꯕꯅꯤ꯫ ꯃꯃꯥꯡꯗ ꯑꯊꯧ ꯃꯌꯥꯝ ꯁꯤꯈ꯭ꯔꯦ, ꯏꯆꯦ ꯏꯆꯟ ꯃꯌꯥꯝ ꯁꯤꯔꯦ, ꯃꯤꯆꯝ ꯁꯨꯃꯥꯏꯅꯗꯤ ꯍꯥꯏꯗꯕꯅꯤ ꯀꯣ꯫ MLA minister ꯑꯗꯨ ꯇꯧꯕꯤꯔꯣ, ꯑꯗꯩ ꯄꯨꯂꯤꯁ, ꯑꯗꯩ IRB ꯁꯨꯃꯥꯏꯅ ꯑꯗꯨ ꯊꯣꯛꯄꯤꯔꯣ, ꯇꯧꯕꯤꯔꯣ, ꯑꯩ ꯀꯔꯤꯝ ꯍꯥꯏꯗꯕꯅꯤ꯫ ꯉꯁꯤꯒꯤꯁꯤꯗꯤ ꯌꯥꯝ ꯊꯤ ꯅꯨꯡꯉꯥꯏꯇ꯭ꯔꯦ꯫ ꯁꯤꯗꯤ ꯈꯥꯡꯕ ꯉꯝꯕꯒꯤ ꯄꯥꯡꯒꯜ, ꯀꯩꯅꯣꯗꯣ, ꯄꯥꯡꯈꯩ ꯂꯣꯏꯔꯦ ꯍꯥꯏꯇꯥꯔꯦ꯫ ꯂꯣꯏꯔꯦ꯫ ꯃꯌꯥꯝ ꯀꯩ ꯈꯟꯅꯔꯤ? ꯀꯅꯥ ꯀꯅꯥ ꯄꯥꯂꯤ ꯋꯥꯠꯂꯤ? ꯅꯣꯏ ꯁꯤꯗ ꯌꯥꯎꯔꯤ ꯃꯌꯥꯝꯁꯨ ꯅꯣꯏꯒꯤ ꯄꯥꯂꯤ ꯋꯥꯠꯂꯝꯒꯤꯅꯤ꯫ ꯑꯩꯈꯣꯏꯁꯨ ꯀꯨꯏꯔꯔꯣꯏ ꯁꯤꯔꯅꯤ꯫ ꯅꯣꯏꯁꯨ ꯄꯥꯂꯤ ꯂꯣꯏ ꯉꯥꯏꯅꯔꯣ, ꯂꯣꯏ ꯉꯥꯏꯔꯣ꯫ ꯂꯥꯛꯑꯅꯤ, ꯅꯣꯏ ꯄꯥꯂꯤ ꯂꯥꯛꯑꯅꯤ꯫ ꯃꯔꯝꯗꯤ ꯃꯩꯇꯩ ꯂꯥꯈ 12-13 ꯂꯩꯕ ꯃꯩꯇꯩꯁꯤꯗ ꯂꯥꯈ 1 ꯐꯥꯎꯕ ꯐꯖꯅ ꯄꯨꯟꯕ ꯉꯝꯗꯦ ꯍꯧꯖꯤꯛꯁꯦ꯫ ꯂꯥꯈ 1 ꯐꯥꯎ ꯄꯨꯟꯕ ꯉꯝꯗꯦ꯫ ꯂꯥꯈ 1 ꯄꯨꯟ ꯉꯝꯗꯦ꯫ ꯃꯁꯤꯗ ꯑꯩꯈꯣꯏ ꯃꯁꯦꯟ ꯐꯨꯅꯔꯤꯕ, ꯍꯥꯠꯅꯔꯤꯕ, ꯌꯦꯡꯊꯤꯅꯔꯤꯕ, ꯑꯆꯧꯕ ꯇꯥꯟꯅꯔꯤꯕ, ꯐꯝ ꯃꯨꯟꯅꯔꯤꯕ, ꯁꯤꯒꯤ ꯃꯇꯝꯂ ꯍꯥꯏꯕ? ꯁꯤꯒꯤ ꯃꯇꯝꯂꯣ ꯍꯧꯖꯤꯛꯁꯦ? ꯁꯤꯒꯤ ꯃꯇꯝꯂꯕ? ꯁꯤ ꯃꯇꯝꯗꯤ ꯁꯨꯡꯑꯣꯏ ꯑꯣꯏꯗꯦ꯫ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯍꯩ, ꯁꯦꯟꯇꯦꯟꯁ ꯑꯃ ꯐꯥꯎ ꯐꯥꯗꯕ ꯋꯥꯍꯩ ꯃꯆꯥ ꯑꯃꯈꯛꯇꯨꯅ ꯃꯅꯤꯄꯨꯔ ꯅꯤꯛꯈ꯭ꯔꯤꯅꯤ, ꯑꯦꯁꯦꯝꯕ꯭ꯂꯤ ꯃꯩ ꯆꯥꯛꯈ꯭ꯔꯤꯅꯤ, ꯀꯣ, MLAꯒꯤ ꯃꯉꯛꯇ ꯀꯩꯅꯣ ꯌꯥꯟꯈ꯭ꯔꯤꯅꯤ, ꯁꯦꯟꯗꯟ ꯌꯥꯟꯈ꯭ꯔꯤꯅꯤ ꯁ꯭ꯄꯤꯀꯔꯒꯤ꯫ ꯑꯗꯨꯗꯒꯤ ꯍꯦꯟꯅ ꯂꯨꯕ ꯄꯣꯠꯅꯦ ꯍꯧꯖꯤꯛ ꯇꯧꯔꯤꯁꯦ꯫ ꯀꯨꯀꯤ ꯃꯤꯅꯥꯏ ꯅꯩꯊꯥꯡꯁꯤꯡꯁꯤꯅ ꯆꯪꯁꯤꯜꯂꯛꯏ ꯄꯣꯠꯁꯤ ꯍꯧꯖꯤꯛ ꯏꯟꯗꯤꯌꯥ ꯐꯥꯎ ꯃꯣꯏ ꯊꯦꯡꯅꯔꯒꯦ ꯍꯥꯏꯕꯒꯤ ꯋꯥꯈꯜꯂꯣꯟꯗꯅꯤ ꯃꯣꯏ ꯇꯧꯔꯛꯏꯁꯦ꯫ ꯃꯔꯝꯗꯤ ꯃꯤꯅꯤꯁꯇ꯭ꯔꯤ ꯑꯣꯐ ꯍꯣꯝꯅ ꯍꯥꯏꯕ ꯋꯥ ꯃꯣꯏ ꯇꯥꯗ꯭ꯔꯦ꯫ ꯑꯗꯨ ꯑꯣꯏꯔꯒꯗꯤ ꯏꯟꯗꯤꯌꯥ ꯐꯥꯎ ꯊꯦꯡꯅꯔꯒꯦ ꯍꯥꯏꯕꯒꯤ ꯋꯥꯈꯜꯗ ꯂꯩꯔꯦ꯫ CRPFꯇ ꯀꯩꯗ ꯀꯔꯥꯗ ꯃꯣꯏ ꯀꯥꯞꯁꯜꯂꯤꯗꯨꯅꯤ꯫ ꯗꯔꯀꯥꯔ ꯂꯩꯇꯦ꯫ ꯑꯗꯨꯅ ꯃꯩꯇꯩꯗꯤ ꯀꯔꯤꯝ ꯅꯠꯇ꯭ꯔꯦ꯫ ꯏꯟꯗꯤꯌꯥ ꯐꯥꯎ ꯊꯦꯡꯅꯔꯒꯦ ꯍꯥꯏꯕꯒꯤ ꯋꯥꯈꯜꯂꯣꯟ ꯂꯩꯈ꯭ꯔꯦ꯫ ꯃꯔꯝꯗꯤ ꯃꯣꯏ ꯕꯦꯛꯁꯤ ꯐꯟ ꯐꯈ꯭ꯔꯦ, ꯕꯦꯀꯤꯡ ꯌꯥꯝ ꯐꯈ꯭ꯔꯦ꯫ ꯃꯁꯤꯗ ꯐꯥꯎꯕꯗ ꯑꯩꯈꯣꯏ ꯃꯤ ꯂꯥꯈ 1-2 ꯐꯥꯎ ꯃꯥꯟꯅꯔ ꯊꯕꯛ ꯇꯧꯗꯦ꯫ ꯖꯨꯟ 18ꯗꯒꯤ ꯍꯦꯟꯕ ꯈꯣꯡꯖꯪ ꯗꯔꯀꯥꯔ ꯑꯣꯏꯔꯕꯅꯦ꯫ ꯑꯗꯨ ꯍꯧꯖꯤꯛ ꯑꯗꯨ ꯐꯥꯎꯕ ꯌꯧꯕ ꯉꯝꯗꯦ꯫ ꯑꯗꯨꯗꯤ ꯍꯥꯏꯔꯨꯔꯅꯨ꯫ ꯈꯣꯡꯖꯪ ꯑꯃ ꯆꯪꯁꯤꯟꯕꯗ ꯍꯧꯖꯤꯛ ꯃꯤ 5000 ꯁꯨ ꯉꯝꯕ꯭ꯔꯣ? ꯑꯩ ꯁꯨꯃꯥꯏꯅ ꯁꯨꯡꯍꯥꯏ ꯍꯥꯏꯗꯕꯅꯤ, ꯁꯨꯃꯥꯏꯅ ꯁꯨꯡꯍꯥꯏ ꯍꯥꯏꯗꯕꯅꯤ꯫ ꯁꯤꯗꯤ ꯀꯥ ꯑꯃ ꯍꯦꯜꯂꯦ, ꯁꯤꯗꯤ ꯈꯥꯡ ꯉꯝꯗ꯭ꯔꯦ꯫ ꯑꯁ, ꯀꯣꯛꯁꯤ ꯃꯪ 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 ꯆꯤꯛꯑꯦ ꯀꯣꯛꯁꯤ꯫ ꯐꯣꯛ ꯂꯥꯎ ꯄꯣꯛꯈꯥꯏꯔꯛꯀꯗꯧ ꯃꯥꯜꯂꯦ꯫ ꯄꯣꯛꯈꯥꯏꯔꯒ ꯁꯤꯈꯤꯅꯗꯤ ꯐꯗꯤ ꯐꯔꯕꯖꯥꯠꯅꯤ ꯀꯣꯛꯁꯤ꯫ BP ꯁ꯭ꯇ꯭ꯔꯣꯛꯀ ꯇꯧꯔꯒ ꯆꯤꯡꯉ ꯂꯩꯕꯗꯨꯗꯤ ꯇꯜꯂꯦ꯫ ꯁꯤꯈꯤꯅ ꯐꯔꯕꯖꯥꯠꯅꯤ꯫ ꯃꯔꯝꯗꯤ ꯈꯨꯠꯁꯨ ꯈꯣꯡꯁꯨ ꯂꯣꯏ ꯄꯨꯟꯁꯤꯜꯂꯒ ꯀꯔꯤꯝꯇꯁꯨ ꯇꯧꯕ ꯉꯝꯗꯅ ꯀꯔꯤꯁꯨ ꯂꯩꯇꯕ ꯃꯤꯅꯥꯏ, ꯅꯥꯏꯊꯥꯡ ꯃꯤꯅꯥꯏ, ꯃꯊꯤ ꯐꯥꯎꯕ ꯆꯥꯝꯕ ꯁꯦꯡꯗꯕ, ꯆꯥꯝꯅꯤ ꯈꯪꯗꯕ, ꯎꯅꯥꯅ ꯈꯦꯠꯄ ꯃꯤꯅꯥꯏ ꯃꯆꯥ ꯑꯗꯨꯛ ꯍꯟꯊꯕ ꯊꯥꯛꯀꯤ ꯃꯤꯁꯤꯡꯗꯨꯅ ꯇꯧꯔꯤ ꯄꯣꯠꯁꯤ, BP stroke ꯇꯧꯔꯒ ꯁꯤꯈꯤꯕ ꯇꯧꯗꯤ ꯇꯧꯔꯅꯤ, ꯌꯥꯗ꯭ꯔꯦ, ꯀꯣꯛꯁꯤ ꯄꯨꯔꯥ ꯄꯣꯛꯈꯥꯏꯗꯧꯔꯦ꯫ ꯄꯨꯊꯥꯡ ꯉꯝꯗ꯭ꯔꯦ꯫ ꯌꯪ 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 ꯆꯤꯛꯑꯦꯕ ꯀꯣꯛꯁꯤ꯫ ꯁꯨꯃꯥꯏꯅ ꯀꯌꯥꯝ ꯀꯨꯏꯅ ꯇꯧꯅꯤ? ꯃꯨꯊꯠꯂꯒꯦꯗ, ꯌꯥꯔꯦ, ꯃꯨꯊꯠꯂꯒꯦ꯫ ꯑꯩ ꯁ꯭ꯋꯥꯏ ꯀꯣꯏꯆꯠ ꯆꯠꯂꯨꯒꯦ, ꯀꯥꯏꯗꯅꯣ? ꯒ꯭ꯌꯥꯟ ꯇꯥꯗꯦ, ꯉꯥꯎꯔꯦ ꯑꯩ꯫